ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤ ꯑꯃꯨꯛ ꯂꯧꯕꯤꯔꯁꯤ ꯊꯃꯣꯏ ꯃꯆꯦꯠ 16ꯁꯨꯕ ꯇꯥꯡꯀꯛ꯫ ꯑꯌꯨꯛ ꯃꯝꯂꯤꯉꯩꯗꯒꯤ ꯍꯧꯒꯠꯇꯨꯅ ꯌꯨꯝꯒꯤ ꯊꯕꯛ ꯂꯣꯏꯁꯤꯟꯕ ꯂꯣꯏꯕꯒ ꯑꯌꯨꯛꯀꯤ ꯃꯉꯥꯡ ꯏꯄꯥꯕꯨ ꯈꯨꯔꯨꯝꯖꯔꯤ꯫ ꯃꯍꯧꯁꯥꯅ ꯃꯕꯨꯡ ꯑꯅꯤꯅ ꯊꯕꯛ ꯆꯠꯊꯣꯛꯀꯗꯕ ꯂꯩꯔꯕꯗꯤ ꯂꯥꯏꯒꯤ ꯊꯕꯛ ꯄꯨꯝꯕ ꯅꯤꯔꯂꯤꯃꯥꯅ ꯇꯧꯖꯩ꯫ ꯃꯆꯥꯅꯨꯄꯤꯅ ꯃꯉꯥꯡ ꯏꯄꯥ ꯈꯨꯔꯨꯝꯂꯤꯕꯗꯨ ꯎꯕꯗ ꯃꯣꯃꯣꯟ ꯇꯧꯏ꯫ ꯅꯤꯔꯂꯤꯃꯥꯁꯨ ꯙꯨꯞ ꯀꯠꯄꯗꯨ ꯂꯣꯏꯔꯗꯨꯅ ꯏꯃꯨꯡꯗ ꯆꯪꯂꯛꯄꯅꯤ꯫ ꯃꯃꯥꯅ, "ꯏꯆꯟ, ꯆꯥꯛ ꯊꯥꯒꯠꯄ ꯍꯧꯔꯝꯂꯣ, ꯑꯩ ꯀꯩꯊꯦꯜ ꯃꯆꯥ ꯐꯥꯎꯗꯪ ꯊꯣꯛꯂꯨꯈꯤꯒꯦ꯫" "ꯍꯣꯏ ꯃꯥ꯫" ꯃꯃꯥꯁꯨ ꯊꯣꯡꯒꯥꯜꯂꯣꯝꯗ ꯊꯣꯛꯈ꯭ꯔꯦ꯫ ꯅꯤꯔꯂꯤꯃꯥ ꯀꯤꯆꯟꯗ ꯆꯪꯂꯒ ꯆꯥꯛ ꯊꯥꯒꯠꯄ ꯍꯧꯏ꯫ ꯇꯟꯖꯥꯗꯨꯗ ꯃꯄꯥꯁꯨ ꯆꯪꯂꯛꯏ꯫ "ꯏꯆꯟ, ꯅꯃꯥꯗꯤ ꯀꯗꯣꯝ ꯆꯠꯈ꯭ꯔꯦ?" "ꯕꯕꯥ, ꯏꯃꯥꯗꯣ ꯀꯩꯊꯦꯜ ꯃꯆꯥꯗ ꯆꯠꯈꯤꯕꯅꯤ꯫" "ꯀꯔꯤ ꯂꯩꯕꯅꯦ ꯍꯥꯏꯒꯦꯅꯦ?" "ꯍꯥꯏꯔꯝꯗꯦ ꯕꯕꯥꯗꯨꯗꯤ꯫" "ꯐꯔꯦ ꯐꯔꯦ, ꯅꯕꯨꯡ ꯑꯅꯤꯗꯤ ꯍꯧꯒꯠꯇ꯭ꯔꯤꯕ꯭ꯔꯥ?" "ꯇꯥꯃꯣꯆꯧꯗꯤ ꯋꯥꯀꯤꯡ ꯊꯣꯛꯈꯤꯕꯅꯤ꯫ ꯇꯥꯃꯣꯆꯥꯗꯤ ꯍꯧꯒꯠꯇ꯭ꯔꯤꯕ ꯃꯥꯜꯂꯦ ꯕꯕꯥ꯫" ꯃꯄꯥꯗꯨ ꯉꯥꯡ ꯉꯥꯡꯗꯅ ꯊꯣꯛꯈꯤ꯫ "ꯍꯧꯖꯤꯛ ꯐꯥꯎꯕ ꯍꯧꯒꯠꯇ꯭ꯔꯗꯤ ꯊꯦꯡꯂꯣꯏꯗ꯭ꯔꯅꯦ? ꯉꯜꯂꯤꯉꯩꯗ ꯍꯧꯒꯠꯂꯒ ꯂꯣꯏꯁꯤꯟꯕ ꯌꯥꯕ ꯂꯣꯏꯁꯤꯟꯅꯕ ꯇꯧꯒꯦ ꯍꯥꯏꯗꯦꯅꯦ꯫" ꯃꯆꯥꯅꯨꯄꯥ ꯌꯥꯏꯃꯒꯤ ꯀꯥꯗ ꯆꯪꯂꯛꯂꯒ, "ꯌꯥꯏꯃ, ꯌꯥꯏꯃ, ꯍꯧꯒꯠꯂꯣꯅꯦ ꯅꯪꯕꯣ꯫" ꯁꯅꯥꯊꯣꯏ ꯃꯃꯤꯠꯇꯤ ꯐꯥꯛꯂꯤ ꯐꯥꯛꯂꯤ꯫ "ꯕꯕꯥ, ꯄꯨꯡꯕꯨ ꯀꯌꯥ ꯇꯥꯈ꯭ꯔꯒꯦ?" "6 ꯍꯦꯜꯂꯝꯂꯅꯤꯅꯦ꯫" "ꯍꯣꯏ ꯕꯕꯥ, ꯍꯧꯒꯠꯂꯒꯦ꯫" "ꯍꯧꯒꯠꯂꯣ, ꯍꯧꯒꯠꯂꯣ꯫ ꯕꯕꯥꯁꯨꯅꯦ, ꯅꯃꯥꯗꯣ ꯑꯝꯇ ꯌꯦꯡꯂꯨꯈꯤꯒꯦ꯫ ꯀꯩꯊꯦꯜ ꯃꯆꯥꯗ ꯆꯠꯈꯤꯅ ꯍꯥꯏꯅꯦ꯫" ꯏꯂꯤꯖꯥꯕꯦꯠꯁꯨ ꯃꯈꯨꯠꯇ ꯄꯣꯂꯤꯊꯤꯟ ꯃꯆꯥ ꯑꯃ ꯄꯥꯏꯔꯒ ꯆꯪꯂꯛꯄꯗ ꯁꯅꯥꯍꯜꯁꯨ ꯀꯩꯊꯦꯜ ꯆꯠꯅꯕ ꯍꯥꯏꯗꯅ ꯊꯣꯛꯂꯛꯄꯒ ꯃꯄꯥ ꯆꯥꯅꯔꯨꯔꯦ꯫ ꯏꯂꯤꯖꯥꯕꯦꯠꯅ ꯃꯆꯤꯟꯗ ꯇꯞꯅ ꯁꯣꯜꯂꯤ꯫ "ꯑꯁ, ꯏꯀꯨꯕꯣꯛ ꯊꯦꯡꯅꯔꯦꯅꯦ ꯇꯧꯔꯤꯁꯦ꯫ ꯑꯩꯕꯨ ꯀꯥꯏꯗ ꯂꯣꯠꯅꯤ ꯇꯧꯔꯤꯁꯤꯗꯤ ꯈꯥꯎꯁꯦ?" ꯃꯈꯨꯠꯇꯨ ꯃꯅꯤꯡꯗ ꯂꯣꯠꯅꯕ ꯍꯣꯠꯅꯩ꯫ "ꯏꯂꯤꯖꯥꯕꯦꯠ ꯅꯠꯇ꯭ꯔꯅꯦ? ꯀꯩꯗꯧꯔꯦ ꯑꯌꯨꯛꯁꯤꯗ?" "ꯑꯧ, ꯃꯥꯅꯦ ꯏꯀꯨ, ꯅꯠꯇꯦ, ꯕꯕꯥ꯫" ꯃꯔꯩꯗꯨ ꯐꯠ ꯆꯤꯛꯏ꯫ "ꯀꯔꯤꯅꯣꯅꯦ ꯃꯁꯤꯕꯣ? ꯑꯌꯨꯛꯁꯤꯗ ꯀꯗꯥꯏꯗ ꯆꯠꯇꯣꯏ ꯂꯩꯒꯦꯅꯦ ꯅꯣꯏꯕꯣ?" "ꯕꯕꯥ, ꯀꯩꯁꯨꯝ ꯆꯠꯂꯣꯏꯌꯦ꯫ ꯅꯤꯂꯤꯃꯥꯗ ꯀꯩꯅꯣꯝꯃ ꯄꯤꯒꯦꯅ ꯂꯥꯛꯄ꯫" ꯑꯁꯤ ꯍꯥꯏꯔꯒ ꯇꯨꯡꯗ ꯂꯣꯠꯂꯤꯕ ꯄꯣꯂꯤꯊꯤꯟꯗꯨ ꯎꯠꯂꯤ꯫ "ꯆꯪꯉꯣ, ꯆꯪꯉꯣ, ꯏꯄꯥꯁꯨ ꯀꯩꯊꯦꯜ ꯃꯆꯥ ꯐꯥꯎꯗ ꯆꯠꯂꯨꯈꯤꯒꯦ꯫" ꯏꯂꯤꯖꯥꯕꯦꯊ ꯌꯨꯝꯂꯣꯝꯗ ꯆꯪꯂꯛ ꯆꯪꯂꯛꯅ ꯃꯆꯤꯟꯗ ꯃꯨꯔꯨꯝ ꯁꯣꯜꯂꯤ꯫ "ꯏꯀꯨꯕꯣꯛꯅꯦꯅ ꯇꯧꯔꯤꯁꯦ ꯀꯥꯏ ꯆꯠꯇꯣꯏꯅꯣꯏ? ꯃꯆꯥꯅꯨꯄꯥ ꯎꯅ ꯂꯥꯛꯂꯤꯅꯦ ꯍꯥꯏꯔꯗꯤ ꯈꯪꯅꯤꯁꯦ ꯉꯁꯤ꯫" ꯉꯥꯡ ꯉꯥꯡꯗꯅ ꯆꯪꯂꯛꯄꯅꯤ꯫ ꯁꯅꯥꯊꯣꯏꯒꯤ ꯔꯨꯝ ꯃꯄꯥ ꯌꯧꯕꯗ ꯄꯥꯛꯊꯔꯒ ꯌꯦꯡꯉꯤ꯫ ꯁꯅꯥꯊꯣꯏ ꯇꯨꯝꯕ ꯍꯧꯒꯠꯂꯒ ꯐꯃꯨꯡ ꯂꯣꯏꯁꯤꯜꯂꯒ ꯂꯩꯔꯤꯕꯗꯨ ꯎꯕꯗ ꯏꯂꯤꯖꯥꯕꯦꯊ ꯇꯨꯃꯤꯟꯅ ꯆꯪꯂꯛꯂꯒ ꯁꯅꯥꯊꯣꯏꯗ ꯈꯪꯀꯣꯟ ꯀꯣꯟꯁꯤꯜꯂꯤ꯫ ꯁꯅꯥꯊꯣꯏ ꯏꯈꯪ ꯈꯪꯅ ꯀꯣꯜꯂꯛꯂꯤꯕ ꯃꯈꯨꯠꯇꯨ ꯐꯠ ꯂꯧꯊꯣꯛꯏ꯫ ꯏꯂꯤꯖꯥꯕꯦꯊ ꯅꯣꯛꯃꯤ ꯅꯣꯛꯃꯤ ꯂꯦꯞꯂꯒ ꯂꯩꯔꯝꯃꯤ꯫ ꯁꯅꯥꯊꯣꯏ ꯏꯈꯪ ꯈꯪꯅ, "ꯅꯪꯗꯤ ꯁꯤꯗ ꯀꯩꯗꯧꯔꯤꯕ? ꯆꯠꯂꯣ ꯑꯝꯇ!" ꯑꯁꯤ ꯍꯥꯏꯅ ꯍꯥꯏꯅ ꯏꯜꯂꯤ꯫ ꯏꯂꯤꯖꯥꯕꯦꯊ ꯃꯆꯤꯟꯒꯗꯨ ꯄꯩꯊꯣꯛꯂꯒ, "ꯅꯪ ꯀꯥꯁꯤꯗ ꯑꯩ ꯆꯪꯕ ꯌꯥꯗ꯭ꯔꯣ ꯍꯥꯏꯁꯦ? ꯍꯌꯦꯡꯋꯥꯏ ꯑꯩꯒꯤ ꯀꯥ ꯑꯣꯏꯗꯣꯏꯅꯤꯁꯦ꯫" ꯁꯅꯥꯊꯣꯏꯅ ꯏꯂꯤꯖꯥꯕꯦꯊꯀꯤ ꯃꯆꯤꯟꯗꯨ ꯐꯠ ꯃꯦꯜꯂꯒ, "ꯀꯔꯤꯅꯣ ꯅꯪꯕꯣ? ꯏꯃꯥ ꯍꯣꯏ ꯂꯩꯔꯝꯒꯅꯤꯌꯦ꯫ ꯆꯣꯉꯥ, ꯅꯆꯤꯟꯗꯣ ꯕ꯭ꯔꯦꯛ ꯈꯔ ꯐꯥꯔꯒ ꯉꯥꯡꯉꯣ꯫" ꯏꯂꯤꯖꯥꯕꯦꯊ ꯁꯅꯥꯊꯣꯏꯒꯤ ꯃꯈꯨꯠꯇꯨ ꯐꯠ ꯀꯟꯊꯣꯛꯂꯒ, "ꯂꯩꯇꯦ ꯈꯪꯕꯩꯅꯤ ꯆꯪꯂꯛꯂꯤꯁꯦ꯫" ꯃꯈꯨꯠꯅ ꯄꯥꯏꯔꯤꯕ ꯄꯣꯂꯤꯊꯤꯟꯗꯨ ꯁꯅꯥꯊꯣꯏꯒꯤ ꯃꯈꯨꯠꯇ ꯄꯥꯏꯍꯜꯂꯒ, "ꯁꯦ, ꯑꯩꯅ ꯑꯍꯥꯟꯕ ꯁꯥꯕ ꯈꯨꯗꯩꯅꯤ꯫ ꯇꯥꯃꯣꯆꯥꯗ ꯍꯥꯟꯅ ꯁꯦꯠꯍꯟꯅꯤꯡꯕꯒꯤ ꯄꯤꯕ ꯂꯥꯛꯄꯅꯤ꯫" ꯁꯥꯎꯔꯤ ꯁꯥꯎꯔꯤ ꯐꯦꯠ ꯂꯥꯎꯔꯒ ꯆꯠꯀꯦ ꯇꯧꯏ꯫ ꯁꯅꯥꯊꯣꯏ ꯏꯂꯤꯖꯥꯕꯦꯊꯀꯤ ꯃꯈꯨꯠꯇꯨ ꯁꯠ ꯐꯥꯔꯒ ꯃꯉꯣꯟꯗ ꯈꯪꯆꯤꯡ ꯆꯤꯡꯁꯤꯜꯂꯤ꯫ "ꯅꯪꯅ ꯑꯌꯨꯛꯁꯤꯗ ꯏꯔꯥꯡ ꯇꯧꯔꯤꯁꯦ ꯀꯩꯒꯤꯅꯣ? ꯊꯕꯛ ꯃꯐꯝꯗ ꯆꯠꯇꯕꯤ ꯅꯨꯄꯤ ꯆꯦꯟꯅꯤ ꯉꯁꯤ꯫" ꯏꯂꯤꯖꯥꯕꯦꯊꯇꯨ ꯃꯃꯤꯠ ꯃꯅꯥ ꯆꯞ ꯌꯨꯡꯂꯗꯨꯅ, "ꯇꯥꯃꯣꯆꯥ, ꯊꯥꯗꯣꯛꯑꯣ ꯈꯨꯠꯁꯦ꯫" "ꯅꯪꯅ ꯃꯨꯛꯂꯁꯨ ꯎꯄꯥꯏ ꯂꯩꯔꯣꯏꯕꯣ꯫" ꯑꯁꯤ ꯍꯥꯏꯔꯒ ꯃꯈ꯭ꯋꯥꯡꯗ ꯐꯠ ꯀꯣꯟꯁꯤꯜꯂꯤ꯫ ꯏꯂꯤꯖꯥꯕꯦꯊ ꯄꯦꯔꯤ ꯄꯦꯔꯤ ꯇꯧꯔꯛꯂꯦ꯫ "ꯇꯥꯃꯣꯆꯥ, ꯅꯪ ꯑꯣꯛꯇꯕ ꯌꯥꯝ ꯃꯥꯜꯂꯦ꯫ ꯀꯃꯥꯏꯅ ꯇꯧꯅꯤ ꯑꯩꯗꯤ?" "ꯑꯣꯛꯇꯕ ꯑꯣꯏꯇꯥꯔꯦꯗꯅ ꯑꯗꯨꯗꯤ꯫" ꯏꯂꯤꯖꯥꯕꯦꯊ ꯈꯨꯅꯤꯡꯅ ꯁꯅꯥꯊꯣꯏꯗ ꯀꯛ ꯊꯤꯜꯂꯤ꯫ "ꯇꯥꯅꯤꯡꯗꯦ ꯌꯥꯝꯅ, ꯍꯅꯨꯕ ꯍꯥꯏꯁꯤꯅꯤ꯫ ꯑꯩꯅ ꯄꯤꯕ ꯈꯨꯗꯩꯗꯣ ꯅꯪꯗꯒꯤ ꯁꯨꯡꯊꯥ ꯊꯥꯕ ꯌꯥꯗꯦ꯫ ꯑꯩꯅꯤꯅ ꯈꯜꯂꯒ ꯅꯅꯥꯛꯇ ꯊꯝꯗꯧꯅꯤ꯫" ꯕ꯭ꯔꯦꯡ ꯕ꯭ꯔꯦꯡ ꯈꯞꯊꯔꯝꯂꯒ ꯀꯟꯅ ꯍꯦꯛꯇ ꯆꯦꯟꯊꯣꯛꯈꯤ꯫ ꯌꯨꯝꯌꯥꯏꯗꯨꯗ ꯋꯥꯀꯤꯡ ꯍꯜꯂꯛꯄ ꯑꯆꯧꯕꯗ ꯒ꯭ꯔꯣꯡ ꯑꯃꯨꯛ ꯋꯥꯏꯁꯤꯜꯂꯨꯔꯦ꯫ ꯏꯍꯦ, ꯁꯣꯛꯄ꯭ꯔꯅꯦ ꯏꯂꯤꯖꯥꯕꯦꯠ ꯅꯪꯕꯣ?" ꯂꯝꯌꯥꯏꯗꯨꯗ ꯇꯨꯔꯤꯕꯗꯨ ꯆꯤꯡꯈꯠꯄꯤꯒꯦ ꯇꯧꯏ꯫ ꯏꯂꯤꯖꯥꯕꯦꯠ ꯐꯠꯀ ꯆꯠꯊꯣꯛꯂꯒ, "ꯁꯣꯛꯇꯤ ꯏꯇꯦ, ꯅꯠꯇꯦ, ꯇꯥꯃꯣꯆꯥ꯫ ꯑꯁ, ꯁꯣꯔꯤ, ꯇꯥꯃꯣꯆꯧ ꯍꯥꯏꯕ꯫" ꯐꯨꯛ ꯍꯧꯒꯠꯂꯒ ꯀꯤꯆꯟꯗ ꯆꯦꯟꯁꯤꯟꯈꯤ꯫ ꯁꯅꯥꯊꯣꯏꯁꯨ ꯏꯂꯤꯖꯥꯕꯦꯠ ꯃꯇꯨꯡꯗ ꯇꯥꯟꯅꯔꯛꯄꯅꯤ꯫ ꯃꯌꯥꯝꯕꯗ ꯋꯥꯏꯁꯤꯟꯈꯤꯕꯗꯨꯗ ꯃꯥꯒꯤ ꯔꯨꯝꯗ ꯐꯠ ꯍꯟꯖꯤꯟꯗꯨꯅ ꯂꯩꯈꯤꯕꯅꯤ꯫ ꯁꯅꯥꯊꯣꯏ ꯃꯆꯤꯟꯗ ꯁꯣꯜꯂꯤ꯫ "ꯃꯁꯤꯒꯤ ꯆꯣꯉꯥꯁꯦ ꯃꯆꯤꯟꯁꯦ ꯑꯩꯅ ꯐꯣꯠꯆꯤꯟꯕ ꯁꯣꯏꯔꯣꯏꯁꯦ ꯉꯁꯤ꯫" ꯄꯗꯥꯔ ꯃꯔꯨꯝꯗꯒꯤ ꯃꯌꯥꯝꯕꯗ ꯌꯦꯡꯉꯤ꯫ ꯑꯆꯧꯕꯅ, "ꯀꯔꯤꯅꯣꯅꯦ? ꯏꯇꯩ ꯍꯥꯏꯕ꯭ꯔꯣ ꯍꯧꯖꯤꯛꯀꯤꯗꯨꯕꯣ? ꯑꯩꯅ ꯇꯥꯕꯗ ꯑꯣꯟꯅꯕꯩ ꯑꯣꯏꯖꯥꯠꯂꯣ? ꯒ꯭ꯌꯥꯟꯒ ꯇꯥꯗꯦꯗ ꯑꯩ꯫" ꯆꯦꯟꯁꯤꯟꯈꯤꯕꯗꯨ ꯌꯦꯡꯂꯝꯂꯒ ꯃꯥꯒꯤ ꯔꯨꯝꯗ ꯆꯪꯈ꯭ꯔꯦ꯫ ꯁꯅꯥꯊꯣꯏꯅ, "ꯁꯣꯏꯔꯝꯅꯤꯗ ꯉꯁꯤ꯫ ꯑꯩꯅꯦ, ꯑꯉꯥꯡ ꯀꯣꯏꯔꯨꯕ꯭ꯔꯕꯨ ꯇꯥꯃꯣꯆꯧꯒꯤ ꯃꯃꯥꯡꯗ ꯑꯩ ꯆꯣꯞꯂꯝꯗꯧꯕ ꯁꯝꯅꯥꯗ ꯂꯤꯠꯂꯤ꯫ ꯍꯔꯦ ꯍꯔꯦ꯫" ꯀꯩꯊꯦꯜ ꯃꯆꯥꯗ ꯆꯠꯈꯤꯕ ꯃꯃꯥꯁꯨ ꯍꯜꯂꯛꯇꯨꯅ ꯀꯤꯆꯟꯗ ꯆꯪꯂꯛꯏ꯫ ꯅꯤꯔꯂꯤꯃꯥꯅ, "ꯏꯃꯥ, ꯑꯗꯨ ꯀꯨꯏꯔꯤꯗꯣ ꯀꯩ ꯂꯩꯕꯩꯅꯣ?" "ꯉꯥ ꯃꯆꯥ ꯑꯃ ꯂꯩꯔꯨꯕꯅꯤ, ꯁꯦꯝꯍꯜꯂꯛꯄ, ꯑꯗꯨꯒꯤ ꯀꯨꯏꯔꯤꯅꯤ꯫ ꯍꯩꯃꯥ, ꯏꯆꯥ ꯏꯂꯤꯖꯥꯕꯦꯠꯁꯨ ꯂꯥꯛꯂꯝꯃꯤꯗꯅ꯫ ꯉꯥꯁꯤꯅ ꯅꯪꯅ ꯊꯣꯡꯂꯣꯀꯣ꯫ ꯏꯃꯥꯅꯦ, ꯅꯪ ꯇꯥꯃꯣꯆꯥ ꯆꯠꯇꯧꯔꯤꯁꯦ ꯂꯥꯏꯒꯤ ꯀꯩ ꯀꯩ ꯑꯝꯇ ꯌꯦꯡꯁꯤꯟꯒꯦ꯫" ꯏꯂꯤꯖꯥꯕꯦꯠꯅ, "ꯍꯣꯏ, ꯏꯃꯥ꯫" ꯅꯤꯔꯂꯤꯃꯥꯗ ꯑꯃꯨꯛ ꯑꯣꯟꯁꯤꯜꯂꯒ, "ꯉꯁꯤꯗꯤ ꯑꯩꯅ ꯅꯩꯈꯥꯏꯕ ꯇꯥꯔꯦ, ꯅꯨꯄꯤ꯫" ꯅꯤꯔꯂꯤꯃꯥ ꯅꯣꯛꯃꯤ ꯅꯣꯛꯃꯤ ꯌꯦꯡꯉꯤ꯫ ꯇꯥꯟꯖꯥꯗꯨꯗ ꯃꯥꯒꯤ ꯐꯣꯟꯒꯤ ꯔꯤꯡ ꯈꯤꯡꯂꯛꯄ ꯃꯈꯣꯜ ꯇꯥꯔꯛꯏ꯫ ꯏꯂꯤꯖꯥꯕꯦꯠꯇ ꯑꯣꯟꯁꯤꯜꯂꯒ, "ꯏꯂꯤ, ꯅꯪ ꯊꯣꯡꯂꯝꯃꯣ, ꯐꯣꯟ ꯂꯥꯛꯂꯤꯁꯦ ꯀꯅꯥꯅꯣ ꯌꯦꯡꯂꯨꯒꯦ ꯑꯝꯇ꯫" "ꯍꯣꯏ, ꯍꯣꯏ, ꯌꯦꯡꯉꯨꯔꯣ꯫" ꯏꯁꯩꯒ ꯉꯪꯂꯒ ꯉꯥꯗꯨ ꯊꯣꯡꯕ ꯍꯧꯈ꯭ꯔꯦ꯫ ꯅꯤꯔꯂꯤꯃꯥ ꯐꯃꯨꯡꯗ ꯂꯩꯔꯤꯕ ꯐꯣꯟꯗꯨ ꯄꯥꯏꯈꯠꯂꯒ ꯌꯦꯡꯉꯤ꯫ ꯁꯥꯊꯤꯕ ꯀꯣꯂꯤꯡ꯫ ꯅꯣꯛꯃꯤ ꯅꯣꯛꯃꯤ ꯀꯣꯜꯗꯨ ꯐꯠ ꯄꯥꯏꯈꯠꯂꯤ꯫ "ꯍꯜꯂꯣ, ꯗꯗꯥ꯫" "ꯍꯥꯎꯅꯦ, ꯀꯩꯗꯧꯔꯝꯃꯤꯅꯣ ꯅꯪꯕꯣ?" "ꯆꯥꯛ ꯊꯣꯡꯂꯝꯕꯅꯦ꯫" "ꯌꯥꯝ ꯉꯜꯂꯤꯗ, ꯀꯔꯤ ꯏꯟꯁꯥꯡ ꯊꯣꯡꯉꯤꯅꯣ?" "ꯇꯥꯃꯣꯆꯥ ꯉꯁꯤ ꯆꯠꯈ꯭ꯔꯅꯤꯌꯦ, ꯑꯗꯨꯒꯤ ꯆꯥꯛ ꯆꯥꯕ ꯅꯪꯅꯕꯅ ꯊꯣꯡꯂꯤꯅꯤ꯫ ꯉꯥ ꯊꯣꯡꯂꯤ꯫" "ꯅꯪꯅ ꯊꯣꯡꯉꯤꯔꯣ?" "ꯅꯠꯇꯤꯌꯦ, ꯏꯂꯤꯖꯥꯕꯦꯠꯅ ꯊꯣꯡꯂꯤꯅꯦ꯫" ꯑꯁꯨꯝꯅ ꯋꯥꯔꯤ ꯁꯥꯟꯅꯔꯤꯉꯩ ꯃꯕꯨꯡ ꯁꯅꯥꯊꯣꯏꯅ ꯀꯧꯔꯛꯏ꯫ "ꯆꯟ! ꯆꯟ!" "ꯗꯗꯥ, ꯑꯩ ꯍꯣꯔꯦꯟ ꯇꯧꯔꯛꯂꯒꯦ, ꯇꯥꯃꯣꯆꯥꯅ ꯀꯧꯔꯦ꯫" ꯀꯣꯜꯗꯨ ꯐꯠ ꯀꯛꯏ, ꯑꯗꯨꯒ ꯊꯣꯛꯂꯛꯄꯅꯤ꯫ ꯀꯤꯆꯟꯒꯤ ꯊꯣꯡꯖꯤꯟꯄꯥꯟꯗ ꯆꯞ ꯂꯦꯞꯂꯒ ꯃꯃꯤꯠ ꯂꯥꯎꯊꯣꯛꯂꯒ ꯂꯩ꯫ ꯆꯪꯁꯤꯟꯕꯁꯨ ꯉꯝꯗ, ꯍꯟꯗꯣꯛꯄꯁꯨ ꯉꯝꯗ꯫ ꯑꯦꯂꯤꯖꯥꯕꯦꯠꯅ, "ꯉꯁꯤꯗꯤ ꯑꯩꯒꯤ ꯈꯨꯠ ꯌꯦꯡꯕ ꯇꯥꯕꯅꯤꯅꯦ꯫" ꯁꯅꯥꯊꯣꯏꯅ ꯑꯃꯨꯛ, "ꯌꯦꯡꯊ ꯇꯥꯔꯦꯗꯅ, ꯍꯥꯎꯇ꯭ꯔꯗꯤ ꯅꯈꯨꯠ ꯃꯆꯥꯁꯦ꯫" ꯑꯁꯤ ꯍꯥꯏꯔꯒ ꯃꯈꯨꯠꯇꯨ ꯇꯥꯞ ꯄꯥꯏ꯫ "ꯑꯁ, ꯇꯥꯃꯣꯆꯥ, ꯀꯥꯔꯟꯗꯤ꯫ ꯏꯆꯟ ꯆꯪꯂꯛꯂꯗꯤ ꯆꯣꯞꯆꯅꯤ꯫ ꯆꯠꯂꯣ, ꯂꯣꯏꯁꯤꯟꯕꯤꯔꯨꯔꯣ, ꯑꯩ ꯆꯥꯛ ꯊꯤꯔꯝꯂꯒꯦ꯫" ꯅꯣꯛꯃꯤ ꯅꯣꯛꯃꯤ ꯇꯞꯅ ꯏꯟꯊꯣꯔꯛꯏ꯫ ꯁꯅꯥꯊꯣꯏꯁꯨ ꯅꯣꯛꯃꯤ ꯅꯣꯛꯃꯤ ꯇꯧꯅ ꯊꯣꯛꯂꯛꯄꯅꯤ꯫ ꯊꯣꯡꯖꯤꯟꯄꯥꯟꯗ ꯂꯦꯞꯂꯝꯕ ꯅꯨꯄꯤꯗꯨ ꯃꯥꯒꯤ ꯔꯨꯝꯗ ꯆꯦꯟꯁꯤꯟꯈ꯭ꯔꯦ꯫ ꯅꯤꯔꯂꯤꯃꯥ ꯁꯣꯔ ꯁꯥꯡꯅ ꯍꯣꯟꯊꯗꯨꯅ ꯇꯞꯅ ꯁꯣꯜꯂꯤ꯫ "ꯍꯧꯖꯤꯛꯀꯤꯗꯨꯕꯨ ꯀꯔꯤꯅꯣ?" ꯑꯦꯂꯤꯖꯥꯕꯦꯠꯅ ꯀꯤꯆꯟꯗꯒꯤ ꯂꯥꯎꯔꯛꯏ꯫ "ꯅꯨꯄꯤ, ꯂꯣꯏꯗ꯭ꯔꯤꯕꯣ ꯅꯪ? ꯑꯩ ꯐꯥꯎꯗ ꯆꯥꯛ ꯊꯤꯕ ꯂꯣꯏꯔꯦ꯫" ꯅꯤꯔꯂꯤꯃꯥꯗꯨ ꯄ꯭ꯔꯞ ꯄ꯭ꯔꯞ ꯊꯣꯛꯂꯛꯂꯒ ꯀꯤꯆꯟꯗ ꯆꯪꯂꯛꯏ꯫ ꯑꯗꯨꯒ ꯑꯦꯂꯤꯖꯥꯕꯦꯠꯇ ꯃꯨꯟꯅ ꯌꯦꯡꯉꯤ꯫ "ꯀꯔꯤ ꯃꯤꯠꯌꯦꯡꯅꯣ ꯇꯧꯔꯤꯗꯨꯅ? ꯇꯥꯃꯣꯆꯥ ꯀꯧꯔꯛꯑꯣ ꯆꯣ꯫" ꯍꯥꯏꯅꯔꯤꯉꯩ ꯂꯣꯏꯁꯤꯟꯕ ꯂꯣꯏꯔꯒ ꯆꯪꯂꯛꯏ ꯁꯅꯥꯊꯣꯏꯁꯨ꯫ ꯗꯥꯏꯅꯤꯡ ꯇꯦꯕꯜ ꯃꯅꯥꯛꯇ ꯆꯪꯁꯤꯟꯗꯨꯅ ꯐꯝꯂꯒ ꯆꯥꯛꯇꯨ ꯆꯥꯕ ꯍꯧꯔꯤ꯫ ꯃꯃꯥꯅ ꯌꯨꯝꯌꯥꯏ ꯀꯥꯗꯒꯤ ꯀꯧꯔꯛꯏ꯫ "ꯏꯆꯟ, ꯅꯪ ꯑꯝꯇ ꯂꯥꯛꯑꯣ꯫" ꯅꯤꯔꯂꯤꯃꯥ ꯑꯦꯂꯤꯖꯥꯕꯦꯠꯇ ꯇꯇꯨ ꯇꯇꯨ ꯌꯦꯡꯂꯝꯂꯒ ꯃꯃꯥꯒꯤ ꯃꯅꯥꯛꯇ ꯆꯠꯈꯤ꯫ ꯑꯦꯂꯤꯖꯥꯕꯦꯠ ꯁꯅꯥꯊꯣꯏꯒꯤ ꯃꯅꯥꯛꯇ ꯐꯠ ꯆꯪꯁꯤꯜꯂꯒ, "ꯃꯣꯏ ꯇꯥꯃꯣꯆꯥ, ꯏꯟꯁꯥꯡꯗꯣ ꯍꯥꯎꯕ꯭ꯔꯣ?" ꯁꯅꯥꯊꯣꯏ ꯆꯥꯛꯇꯨ ꯈꯪꯍꯥ ꯍꯥꯏ꯫ ꯑꯦꯂꯤꯖꯥꯕꯦꯠ ꯏꯁꯤꯡꯗꯨ ꯐꯠ ꯄꯤꯁꯤꯜꯂꯤ꯫ ꯁꯅꯥꯊꯣꯏꯁꯨ ꯏꯁꯤꯡꯗꯨ ꯂꯧꯔꯒ ꯊꯛꯏ꯫ "ꯏꯂꯤ, ꯆꯥꯛꯁꯦ ꯑꯝꯇ ꯒ꯭ꯌꯥꯟ ꯇꯥꯅ ꯆꯥꯒꯦ ꯑꯩ꯫ ꯏꯆꯟꯒꯤ ꯃꯅꯥꯛꯇ ꯆꯠꯂꯣ ꯅꯪꯁꯨ꯫" "ꯍꯪꯕꯤꯕꯩ ꯋꯥꯅꯤ ꯀꯩꯅꯣ, ꯌꯥꯗ꯭ꯔꯥ ꯇꯣꯛꯆꯧꯅ?" ꯃꯆꯤꯟꯒꯗꯨ ꯄꯩꯁꯤꯜꯂꯝꯂꯒ ꯊꯣꯛꯈꯤ꯫ ꯁꯅꯥꯊꯣꯏ ꯃꯆꯤꯜꯗ ꯁꯣꯜꯍꯧꯏ꯫ "ꯑꯩ ꯅꯨꯡꯉꯥꯏꯗꯧꯔꯤ꯫" ꯃꯄꯥꯜꯗꯅꯤ ꯅꯤꯔꯂꯤꯃꯥ ꯙꯨꯞ ꯃꯆꯩꯗꯨ ꯑꯃ ꯆꯝꯈꯠꯇꯨꯅ ꯀꯠꯂꯤ꯫ ꯆꯥꯛ ꯆꯥꯕ ꯂꯣꯏꯔꯒ ꯁꯅꯥꯊꯣꯏꯁꯨ ꯃꯄꯥꯜꯗ ꯊꯣꯛꯂꯛꯂꯤ꯫ ꯃꯄꯥꯒꯤ ꯅꯥꯛꯇ ꯆꯪꯁꯤꯜꯂꯒ ꯃꯈꯣꯡ ꯁꯣꯛꯅ ꯈꯨꯔꯨꯝꯃꯤ꯫ ꯃꯄꯥꯅ, "ꯑꯐꯕ ꯇꯣꯌꯨ ꯏꯆꯥꯁꯤꯗꯤ꯫" ꯃꯃꯥꯗ ꯑꯃꯨꯛ ꯆꯪꯁꯤꯜꯂꯒ ꯈꯨꯔꯨꯝꯃꯤ꯫ "ꯑꯁꯣꯏ ꯑꯉꯥꯝ ꯑꯃꯠꯇ ꯌꯥꯎꯗꯕ ꯑꯣꯏꯌꯨ ꯏꯆꯥꯁꯤꯗꯤ꯫" ꯃꯀꯣꯛꯇ ꯅꯥꯟꯊꯕꯤ꯫ ꯁꯅꯥꯊꯣꯏ ꯃꯆꯜꯒꯤ ꯅꯥꯛꯇ ꯆꯪꯂꯒ ꯃꯆꯜꯒꯤ ꯃꯀꯣꯛꯇ ꯅꯥꯟꯊꯕꯤꯔꯒ, "ꯏꯆꯟ, ꯐꯖꯅ ꯂꯩꯔꯝꯃꯨ, ꯂꯝ ꯍꯦꯟꯕ ꯌꯥꯗꯦꯀꯣ꯫" ꯑꯦꯂꯤꯖꯥꯕꯦꯠꯇ ꯑꯃꯨꯛ ꯌꯦꯡꯂꯒ, "ꯏꯂꯤ, ꯅꯪꯁꯨꯅꯤꯀꯣ, ꯇꯥꯃꯣꯆꯥ ꯑꯃꯨꯛ ꯆꯠꯂꯨꯈꯤꯒꯦ꯫" ꯃꯥꯡꯒꯣꯜꯗꯒꯤ ꯇꯞꯅ ꯀꯨꯝꯊꯔꯛꯂꯦ꯫ ꯒꯥꯔꯤ ꯃꯅꯥꯛꯇ ꯂꯩꯔꯤꯕ ꯃꯌꯥꯝꯕꯗ ꯑꯃꯨꯛ ꯈꯨꯔꯨꯝꯃꯤ꯫ "ꯌꯥꯔꯦ, ꯌꯥꯔꯦ꯫" ꯑꯁꯤ ꯍꯥꯏꯅ ꯃꯅꯥꯎꯕꯨ ꯍꯧꯒꯠꯄꯤ꯫ "ꯆꯠꯅꯕ ꯇꯧꯁꯦ, ꯊꯦꯡꯈꯤꯅꯤ꯫" ꯄꯨꯒꯗꯕ ꯄꯣꯠꯆꯩꯁꯤꯡꯗꯨ ꯒꯥꯔꯤꯗ ꯍꯥꯞꯀꯠꯂꯦ, ꯑꯗꯨꯒ ꯑꯅꯤꯗꯨ ꯒꯥꯔꯤꯗ ꯀꯥꯈꯤꯗꯨꯅ ꯒꯥꯔꯤꯗꯨ ꯇꯞꯅ ꯊꯧꯗꯣꯛꯂꯒ ꯊꯣꯛꯈ꯭ꯔꯦ꯫ ꯅꯤꯔꯂꯤꯃꯥꯅ, "ꯏꯃꯥ, ꯕꯕꯥ, ꯆꯥꯛ ꯁꯦꯝꯂꯣꯔꯥ?" "ꯏꯆꯟ, ꯉꯥꯏꯍꯥꯛ ꯂꯩꯔꯒ ꯆꯥꯁꯤꯗ, ꯉꯜꯂꯤ꯫ ꯍꯤꯡꯒꯣꯜꯗ ꯉꯥꯏꯍꯥꯛꯇꯪ ꯆꯪꯂꯨꯒꯦ, ꯉꯁꯤꯒꯤ ꯆꯪꯗ꯭ꯔꯤ꯫" ꯑꯁꯨꯝꯅ ꯁꯅꯥꯍꯜꯁꯨ ꯍꯤꯡꯒꯣꯜꯂꯣꯝꯗ ꯆꯠꯈꯤ꯫ ꯃꯃꯥꯅ ꯑꯃꯨꯛ, "ꯅꯕꯥꯅꯤ ꯂꯥꯝꯂꯒ ꯆꯥꯒꯦ ꯆꯥꯊꯣꯛꯂꯣ꯫ ꯏꯃꯥꯁꯨ ꯅꯪ ꯕꯕꯥꯒꯤ ꯃꯇꯦꯡ ꯉꯥꯛ ꯄꯥꯡꯂꯨꯒꯦꯀꯣ꯫" ꯅꯤꯔꯂꯤꯃꯥꯗꯨ ꯏꯂꯤꯖꯥꯕꯦꯠꯇ ꯑꯣꯟꯁꯤꯜꯂꯛꯄꯅꯤ꯫ ꯄꯦꯔꯤ ꯄꯦꯔꯤ ꯇꯧꯔꯒ ꯂꯩꯔꯝꯕꯗꯨ ꯎꯕꯗ ꯅꯣꯛꯅꯤꯡꯂꯨꯔꯦ꯫ ꯅꯣꯛꯃꯤ ꯅꯣꯛꯃꯤ ꯏꯂꯤꯖꯥꯕꯦꯠꯀꯤ ꯃꯈꯨꯠꯇꯨ ꯇꯥꯞ ꯄꯥꯏ꯫ ꯏꯂꯤꯖꯥꯕꯦꯠ ꯏꯈꯪ ꯈꯪꯅ, "ꯀꯩꯅꯣ ꯅꯨꯄꯤ? ꯑꯩꯒꯤ ꯔꯨꯝꯗ ꯂꯥꯛꯑꯣ꯫" ꯑꯁꯤ ꯍꯥꯏꯔꯒ ꯆꯤꯡꯂꯒ ꯄꯨꯏ꯫ ꯔꯨꯝ ꯌꯧꯔꯛꯄꯒ ꯃꯈꯨꯠꯇꯨ ꯐꯠ ꯊꯥꯗꯣꯛꯏ, ꯑꯗꯨꯒ ꯐꯠ ꯍꯪꯂꯛꯏ, "ꯇꯥꯃꯣꯆꯥꯒ ꯅꯪꯒ ꯂꯩꯅꯔꯤꯕ ꯃꯔꯤꯁꯦ ꯀꯩꯅꯣ?" ꯏꯂꯤꯖꯥꯕꯦꯠ ꯃꯇꯤꯟ ꯒꯨꯠ ꯂꯥꯎꯅ ꯌꯣꯠꯊꯩ, ꯑꯗꯨꯒ "ꯑꯩꯒꯤ ꯅꯨꯃꯤꯠ ꯁꯨꯔꯦ ꯉꯁꯤꯗꯤ" ꯍꯥꯏꯅ ꯃꯕꯨꯛꯅꯤꯡꯗ ꯖꯒꯠꯀꯤ ꯂꯥꯏ ꯄꯨꯝꯕ ꯁꯣꯜꯂꯤ꯫ "ꯍꯦ ꯀ꯭ꯔꯤꯁꯅ, ꯍꯦ ꯖꯤꯖꯁ, ꯍꯦ ꯖꯒꯅꯥꯊ, ꯍꯔꯦ ꯔꯥꯝ, ꯍꯔꯦ ꯖꯥꯗꯨꯃꯅꯤ꯫ ꯁꯣꯏꯔꯦꯅꯦ ꯁꯤꯗꯤ, ꯂꯥꯏ ꯅꯠꯇꯦ, ꯑꯩꯈꯣꯏ ꯃꯥꯝꯇꯣꯟꯅꯤ꯫" ꯏꯂꯤꯖꯥꯕꯦꯠꯅ ꯇꯨꯃꯤꯟꯅ ꯂꯩꯈꯤꯕꯗꯨꯗ ꯅꯤꯔꯂꯤꯃꯥꯅ, "ꯏꯂꯤ꯫" "ꯑꯁ, ꯍꯥꯏꯒꯦꯍꯦ ꯀꯩꯅꯣ ꯅꯪꯁꯨ꯫" ꯑꯁꯤ ꯍꯥꯏꯔꯒ ꯇꯞꯅ ꯐꯃꯨꯡꯗ ꯐꯝꯂꯒ, "ꯅꯨꯄꯤ, ꯅꯪ ꯁꯥꯎꯗꯤ ꯁꯥꯎꯔꯛꯀꯅꯣꯕꯀꯣ꯫ ꯑꯩꯗꯣ ꯇꯥꯃꯣꯆꯥꯒ ꯀꯣꯏꯅꯕ ꯀꯨꯏꯔꯦꯕ, ꯅꯪꯗ ꯍꯥꯏꯕ ꯉꯝꯗꯕꯅꯤ꯫" ꯅꯤꯔꯂꯤꯃꯥ ꯏꯂꯤꯖꯥꯕꯦꯠꯇ ꯁꯥꯎꯅ ꯌꯦꯡꯂꯒ, "ꯌꯥꯝ ꯉꯝꯃꯤꯅ ꯅꯪꯗꯤ?" ꯏꯂꯤꯖꯥꯕꯦꯠ ꯅꯤꯔꯂꯤꯃꯥꯒꯤ ꯑꯁꯥꯎꯕ ꯃꯤꯠꯌꯦꯡꯗꯨꯗ ꯀꯤꯖꯔꯗꯨꯅ ꯀꯞꯂꯤ ꯀꯞꯂꯤ, "ꯅꯨꯄꯤ, ꯑꯩ ꯅꯣꯏ ꯇꯥꯃꯣꯆꯥꯁꯦ ꯌꯥꯝ ꯅꯨꯡꯁꯤꯔꯨꯔꯦ꯫ ꯇꯣꯛꯅꯧ ꯀꯥꯏꯗꯤ ꯍꯥꯏꯔꯛꯀꯅꯨꯀꯣ, ꯑꯩ ꯉꯝꯗꯣꯏ ꯃꯥꯟꯗꯤꯌꯦ꯫" ꯅꯤꯔꯂꯤꯃꯥ ꯑꯦꯂꯤꯖꯥꯕꯦꯠꯀꯤ ꯃꯅꯥꯛꯇ ꯐꯝꯊꯔꯒ ꯇꯥꯔꯛꯂꯤꯕ ꯃꯄꯤꯗꯨ ꯇꯩꯊꯣꯛꯄꯤ, ꯑꯗꯨꯒ ꯅꯣꯛꯃꯤ ꯅꯣꯛꯃꯤ, "ꯏꯅꯝꯃ꯫" ꯑꯦꯂꯤꯖꯥꯕꯦꯠ ꯀꯞꯂꯝꯕꯗꯒꯤ ꯏꯀꯥꯏꯅ, "ꯑꯁ, ꯑꯩꯗꯤ ꯅꯪ ꯁꯥꯎꯔꯛꯇꯣꯏ ꯅꯤꯡꯂꯨꯔꯕꯅꯤ꯫" "ꯀꯩꯗꯧ ꯁꯥꯎꯗꯣꯏꯅꯣ ꯏꯅꯝꯃ?" "ꯑꯁ, ꯍꯧꯖꯤꯛꯇꯤ ꯑꯗꯥꯏꯅ ꯀꯧꯔꯛꯀꯅꯨꯕ, ꯏꯀꯥꯏ ꯍꯥꯏꯕ ꯑꯩ꯫" ꯑꯁꯤ ꯍꯥꯏꯔꯝꯂꯒ ꯐꯃꯨꯡꯗꯨꯗ ꯃꯃꯥꯏ ꯎꯞꯁꯤꯜꯂꯒ ꯂꯩꯈ꯭ꯔꯦ꯫ "ꯌꯦꯡꯅꯤꯡꯗꯦ ꯌꯥꯝꯅꯀꯣ, ꯌꯥꯝ ꯍꯩꯅ ꯂꯣꯠꯅ ꯀꯣꯏꯔꯝꯃꯤ ꯍꯥꯏꯕ꯫ ꯀꯌꯥꯝ ꯀꯨꯏꯔꯒꯦ ꯍꯥꯏꯔꯣ?" ꯃꯃꯥꯏꯗꯨ ꯃꯣꯟꯗ ꯎꯞꯁꯤꯟ ꯎꯞꯁꯤꯟꯅ ꯍꯥꯏꯔꯛꯏ, "ꯀꯨꯏꯔꯦ ꯍꯥꯏꯕ꯫" ꯅꯤꯔꯂꯤꯃꯥꯅ ꯑꯦꯂꯤꯖꯥꯕꯦꯠꯀꯤ ꯃꯈꯨꯠꯇ ꯄꯥꯏꯔꯒ ꯆꯤꯡꯈꯠꯂꯤ, ꯑꯗꯨꯒ, "ꯍꯥꯏꯔꯛꯑꯣꯗꯣ꯫" "ꯑꯁ, ꯅꯪꯁꯨ ꯌꯥꯝ ꯈꯪꯅꯤꯡꯕ꯭ꯔꯣ?" "ꯈꯪꯅꯤꯡꯉꯤ ꯍꯨꯔꯥꯟꯕꯤ꯫" ꯑꯦꯂꯤꯖꯥꯕꯦꯠ ꯏꯀꯥꯏꯅ ꯅꯣꯛꯃꯤ ꯅꯣꯛꯃꯤ ꯇꯧꯔꯒ, "ꯑꯩꯈꯣꯏꯅ ꯀ꯭ꯂꯥꯁ 10 ꯀꯥꯔꯛꯄꯗꯣ, ꯑꯗꯒꯤ꯫" "ꯑꯩꯅꯗꯤ ꯈꯟꯕꯅꯦ ꯅꯪꯁꯦ ꯏꯔꯥꯡ ꯑꯃ ꯇꯧꯋꯦꯅ꯫ ꯍꯨꯔꯥꯟꯕꯤ, ꯌꯥꯝ ꯍꯩꯅꯒ ꯂꯣꯠ ꯁꯥꯗꯅ꯫" ꯑꯁꯤ ꯍꯥꯏꯔꯒ ꯈꯨꯄꯥꯛꯅ ꯁꯦꯠ ꯊꯥꯏ꯫ "ꯑꯁ, ꯅꯨꯄꯤ, ꯏꯃꯥꯅ ꯆꯩꯒꯗ꯭ꯔꯣ?" "ꯀꯣꯏꯔꯝꯗꯥꯏꯗꯗꯤ ꯈꯜꯍꯧꯕ ꯌꯥꯗꯕ꯭ꯔꯣꯗꯣ?" ꯑꯦꯂꯤꯖꯥꯕꯦꯠ ꯐꯝꯂꯝꯕꯗꯒꯤ ꯐꯨꯛ ꯍꯧꯒꯠꯂꯒ, "ꯌꯥꯔꯁꯨ ꯂꯩꯅꯤ, ꯌꯥꯗ꯭ꯔꯁꯨ ꯂꯩꯅꯤ, ꯎꯄꯥꯏ ꯂꯩꯇꯦ꯫" ꯑꯁꯤ ꯍꯥꯏꯔꯝꯗꯨꯅ ꯍꯣꯠꯇꯅ ꯆꯦꯟꯈꯤ꯫ "ꯉꯥꯏꯈꯣ ꯍꯥꯏꯕꯅꯦ, ꯆꯥꯛ ꯆꯥꯈꯤꯁꯦ!" ꯑꯦꯂꯤꯖꯥꯕꯦꯠ ꯆꯦꯟꯆꯠ ꯇꯧꯔꯒ ꯂꯥꯎꯔꯝꯃꯤ꯫ "ꯉꯁꯤꯒꯤꯗꯤ ꯈꯔ ꯏꯀꯥꯏꯔꯅꯤ, ꯍꯌꯦꯡ ꯏꯀꯥꯏꯕ ꯐꯔꯒ ꯑꯣꯏꯅ ꯆꯥꯔꯁꯦ꯫ ꯆꯠꯂꯦ, ꯆꯠꯂꯦ ꯑꯩ!" ꯅꯤꯔꯂꯤꯃꯥ ꯅꯣꯛꯃꯤ ꯅꯣꯛꯃꯤ ꯏꯉꯥꯎ ꯉꯥꯎꯖꯕꯤ, ꯍꯥꯏꯅꯤ ꯍꯥꯏꯔꯣꯏ ꯈꯪꯗꯕꯤ ꯃꯃꯥꯟꯅꯕꯤꯗꯨꯅ ꯆꯠꯈꯤꯕꯗꯨ ꯌꯦꯡꯗꯨꯅ ꯂꯩꯍꯧꯏ꯫ ꯁꯣꯝꯗꯅ ꯙꯅꯕꯤꯔ ꯋꯥꯁꯔꯨꯝꯗꯒꯤ ꯊꯣꯛꯂꯛꯄꯅꯤ꯫ ꯐꯃꯨꯡꯗ ꯂꯩꯔꯤꯕ ꯐꯣꯟꯗꯨ ꯔꯤꯡ ꯀꯟꯅ ꯈꯤꯡꯗꯨꯅ ꯂꯩꯔꯝꯕꯗꯨꯗ ꯆꯪꯁꯤꯟꯗꯨꯅ ꯀꯅꯥꯅꯣ ꯌꯦꯡꯉꯤ꯫ ꯁꯦꯚ ꯇꯧꯔꯤꯕ ꯅꯝꯕꯔꯗꯨ ꯎꯕꯗ ꯐꯠ ꯄꯥꯏꯈꯠꯂꯤ, ꯑꯗꯨꯒ ꯕꯦꯜꯀꯣꯅꯤꯔꯣꯝꯗ ꯊꯣꯛꯂꯛꯏ꯫ "ꯍꯜꯂꯣ?" ꯅꯨꯄꯥ ꯑꯃꯅ, "ꯇꯥꯃꯣ, ꯉꯔꯥꯡ ꯇꯥꯃꯣꯅ ꯍꯥꯏꯕ ꯃꯤꯗꯨ ꯊꯤꯖꯔꯨꯔꯦ꯫ ꯃꯌꯨꯝ ꯑꯁꯦꯡꯕꯅ ꯁꯤꯡꯖꯃꯩꯗꯒꯤ ꯑꯣꯏꯔꯝꯃꯤ꯫ ꯃꯄꯥꯗꯨꯅ ꯅꯨꯄꯤ ꯑꯇꯣꯝꯕꯤ ꯑꯃ ꯄꯨꯔꯛꯄꯗꯒꯤ ꯀꯥꯏꯅꯔꯒ ꯃꯃꯥꯒꯤ ꯃꯄꯥꯝꯗ ꯂꯩꯕ ꯑꯣꯏꯔ ꯃꯥꯜꯂꯦ꯫ ꯅꯨꯄꯤ ꯑꯉꯥꯡꯒ ꯌꯥꯝ ꯂꯣꯏꯅꯕꯒꯤ ꯄꯥꯎꯁꯨ ꯂꯩ꯫" "ꯐꯔꯦ, ꯐꯔꯦ꯫ ꯑꯀꯨꯞꯄ ꯃꯔꯣꯜꯗꯣ ꯑꯗꯨꯝ ꯑꯩꯗ ꯍꯥꯏꯔꯣ, ꯑꯗꯨꯒ ꯑꯩꯅ ꯆꯠꯈ꯭ꯔꯕ ꯃꯇꯨꯡꯗ ꯆꯦꯛꯁꯤꯟꯅ ꯁꯦꯟꯅꯒꯗꯕꯅꯤ ꯅꯣꯏꯅ꯫" ꯐꯅꯤ ꯇꯥꯃꯣ꯫ ꯊꯝꯃꯣ ꯊꯝꯃꯣ ꯑꯗꯨꯗꯤ꯫ ꯑꯔꯨꯕ ꯄꯥꯎ ꯂꯩꯔꯕꯁꯨ ꯑꯗꯨꯝ ꯍꯥꯏꯔꯛꯑꯣ꯫" ꯀꯣꯜꯗꯨ ꯊꯝꯂꯒ ꯔꯨꯝꯗ ꯆꯪꯂꯛꯇꯨꯅ ꯗ꯭ꯔꯦꯁ ꯂꯣꯏꯁꯤꯟꯕ ꯂꯣꯏꯔꯒ ꯃꯈꯥꯗ ꯀꯨꯝꯂꯛꯂꯦ꯫ ꯃꯄꯥꯗꯨ ꯌꯨꯝꯌꯥꯏ ꯀꯥꯗ ꯐꯝꯂꯒ ꯂꯩꯔꯝꯃꯤ꯫ ꯃꯆꯥ ꯎꯕꯗ ꯀꯧꯔꯛꯏ꯫ "ꯕꯨꯡꯉꯣ, ꯏꯄꯥꯒ ꯋꯥ ꯑꯝꯇ ꯈꯟꯅꯁꯤ꯫" ꯙꯅꯕꯤꯔ ꯃꯄꯥꯒꯤ ꯅꯥꯛꯇ ꯆꯪꯁꯤꯜꯂꯒ ꯐꯝꯃꯤ꯫ "ꯀꯩ ꯋꯥ ꯑꯣꯏꯔꯕꯅꯣ ꯄꯥꯕꯨꯡ?" ꯃꯄꯥꯗꯨ ꯁꯣꯔ ꯑꯃ ꯁꯥꯡꯅ ꯍꯣꯟꯗꯣꯛꯂꯒ, "ꯏꯄꯥꯗꯤ ꯊꯕꯛꯁꯤꯡꯁꯦ ꯅꯪꯅ ꯄꯥꯏꯍꯟꯅꯤꯡꯂꯕꯅꯤ꯫ ꯏꯄꯥꯅ ꯉꯝꯅꯕ ꯍꯣꯠꯅꯕꯕꯨꯗꯤ ꯍꯣꯠꯅꯔꯤ ꯍꯥꯏꯕꯕꯨ꯫" "ꯄꯥꯕꯨꯡ, ꯅꯆꯥꯗ ꯃꯇꯝ ꯈꯤꯇꯪ ꯄꯤꯕꯤꯌꯨ꯫" "ꯐꯔꯦ ꯐꯔꯦ, ꯑꯗꯣ ꯏꯄꯥꯅ ꯍꯣꯁꯄꯤꯇꯥꯜ ꯑꯃꯇꯪꯗꯤ ꯁꯦꯝꯒꯠꯄ ꯄꯥꯝꯂꯤ꯫ ꯅꯪꯒꯤ ꯀꯔꯤ ꯃꯣꯠ ꯂꯩꯕ?" "ꯌꯥꯝ ꯐꯕ ꯋꯥꯅꯤ ꯄꯥꯕꯨꯡ꯫ ꯑꯗꯨꯗꯤ ꯂꯝꯕꯨ ꯂꯩꯔꯕꯣ? ꯀꯃꯥꯏꯅ ꯇꯧꯔꯒꯦ?" "ꯂꯝꯒꯤꯗꯤ ꯂꯩꯔꯦ, ꯑꯊꯨꯕꯗ ꯁꯥꯒꯠꯅꯕ ꯄ꯭ꯔꯣꯁꯦꯁꯁꯨ ꯂꯣꯏꯔꯕꯅꯤ꯫ ꯅꯆꯜ ꯅꯨꯄꯤꯁꯤꯅ ꯕꯤꯖꯤꯅꯦꯁꯀꯤ ꯂꯥꯏꯟꯁꯤ ꯄꯥꯝꯗꯦ, ꯗꯣꯛꯇꯔ ꯇꯝꯅꯤꯅ ꯇꯧꯔꯒ ꯂꯩꯈꯤꯕꯁꯤꯗ ꯃꯥꯒꯤꯁꯨ ꯇꯨꯡꯒꯤ ꯑꯣꯏꯖꯍꯧꯅꯕ ꯁꯦꯝꯒꯠꯄꯤꯒꯦ ꯇꯧꯕꯅꯤ ꯏꯄꯥꯅ꯫" ꯙꯅꯕꯤꯔ ꯃꯆꯜ ꯀꯨꯝꯊꯔꯛꯄꯗꯨ ꯎꯕꯗ, "ꯄꯥꯕꯨꯡ, ꯑꯩꯈꯣꯏ ꯀꯣꯛꯆꯥꯎꯕꯤꯅ ꯗꯣꯛꯇꯔ ꯇꯝꯅꯤ ꯍꯥꯏꯁꯦ ꯑꯩꯗꯤ ꯀꯤꯖꯩꯕꯨ꯫ ꯁꯥꯎꯔꯤꯅꯦꯅ ꯃꯤꯗꯣ ꯍꯥꯠꯂꯝꯗꯅ ꯗꯁꯥ ꯇꯥꯅꯤꯀꯣ ꯑꯃꯨꯛ꯫" ꯈ꯭ꯔꯤꯁꯇꯤ ꯃꯕꯨꯡꯅ ꯉꯥꯡꯂꯤꯗꯨ ꯇꯥꯔꯗꯨꯅ ꯂꯥꯎꯔꯛꯏ꯫ "ꯑꯩꯁꯤꯕꯨ ꯁꯣꯅꯣꯔꯣ ꯀꯩꯅꯣ? ꯃꯤ ꯀꯟꯒꯦ ꯍꯥꯏꯕꯅꯦ, ꯃꯤ ꯍꯥꯠꯀꯦ ꯍꯥꯏꯕ ꯅꯠꯇꯤꯌꯦ꯫ ꯗꯗꯥꯗꯧꯅ ꯃꯤ ꯍꯥꯠꯄ ꯑꯣꯏꯗꯣꯏ ꯁꯔꯨꯛ ꯃꯤ ꯀꯟꯕꯁꯦ ꯑꯣꯏꯖꯒꯦ꯫ ꯅꯠꯇ꯭ꯔꯅꯦ ꯄꯥꯕꯨꯡ?" ꯃꯄꯥꯗꯨ ꯅꯣꯛꯂꯒ, "ꯏꯆꯥ ꯊꯣꯏꯅ ꯍꯥꯏꯕ ꯆꯨꯝꯃꯤ꯫ ꯀꯣꯛꯆꯥꯎꯕꯤ, ꯑꯩꯗꯤ ꯃꯤ ꯍꯥꯠꯆꯗꯕꯗꯣ ꯃꯤ ꯐꯥꯎꯕ ꯐꯨꯗꯦꯀꯣ ꯑꯩ꯫" "ꯌꯥꯔꯦ, ꯈꯪꯖꯔꯦ, ꯃꯤ ꯐꯨꯗꯦ ꯀꯥꯏꯅ꯫ ꯅꯪ ꯐꯨꯅꯩꯗꯨꯗꯤ ꯅꯤ꯫" ꯙꯅꯕꯤꯔꯅ ꯍꯥꯏꯕ ꯂꯣꯏꯗ꯭ꯔꯤꯉꯩ ꯃꯆꯤꯟꯗꯣ ꯐꯠ ꯃꯦꯟꯁꯤꯜꯂꯤ꯫ "ꯍꯟꯗꯛ ꯑꯩꯅ ꯄꯦ ꯐꯪꯕꯗ ꯅꯪ ꯁꯔꯨꯛ ꯀꯛꯂꯦ ꯈꯪꯉꯨ꯫" ꯃꯆꯥ ꯑꯅꯤꯒꯤ ꯃꯇꯧꯗ ꯃꯄꯥꯗꯨ ꯅꯣꯛꯂꯒ ꯌꯦꯡꯗꯨꯅ ꯂꯩ꯫ ꯈ꯭ꯔꯤꯁꯇꯤ ꯃꯕꯨꯡꯒꯤ ꯃꯈꯨꯠꯇꯨꯗ ꯐꯠ ꯊꯥꯔꯒ, "ꯁꯣꯔ ꯐꯨꯜꯂꯦ ꯀꯩꯅꯣ?" ꯙꯅꯕꯤꯔ ꯃꯈꯨꯠꯇꯨ ꯐꯠ ꯂꯧꯊꯣꯛꯏ꯫ "ꯃꯆꯥꯅꯨꯄꯥꯅ ꯑꯩꯕꯨ ꯍꯥꯠꯀꯦ ꯇꯧꯔꯒ ꯄꯥꯕꯨꯡꯅ ꯅꯣꯛꯂꯒ ꯂꯩꯕ꯫ ꯁꯤꯒꯨꯝꯕ ꯃꯤꯆꯪ ꯃꯤꯈꯥꯏ ꯅꯥꯏꯕꯁꯦ ꯇꯧꯅꯨ ꯍꯥꯏꯕꯅꯦ꯫" ꯁꯥꯎꯅ ꯐꯨꯛ ꯍꯧꯒꯠꯂꯒ ꯀꯤꯆꯟꯗ ꯆꯪꯈꯤ꯫ ꯃꯃꯥꯕꯨ ꯀꯧꯔꯒ, "ꯏꯃꯥ! ꯍꯣꯏ ꯏꯃꯥ!" ꯃꯄꯥ ꯃꯆꯥꯗꯨ ꯌꯦꯡꯅꯔꯒ ꯅꯣꯛꯂꯒ ꯂꯩꯍꯧꯏ꯫ ꯁꯣꯝꯗꯅ ꯔꯣꯃꯦꯁꯇꯨ ꯃꯃꯥꯒ ꯀꯟꯅ ꯂꯥꯎꯅꯔꯤ ꯀꯤꯆꯟꯗꯨꯗ꯫ ꯅꯨꯄꯤ ꯊꯤꯅꯕ ꯇꯧꯔꯁꯤꯗ ꯏꯕꯨꯡꯉꯣ ꯅꯪꯕꯣ꯫" "ꯏꯃꯥ, ꯀꯩꯅꯣ ꯅꯪꯕꯣ? ꯑꯩ ꯎꯕꯒ ꯅꯨꯄꯤ ꯅꯨꯄꯤꯅ ꯁꯨꯝ ꯇꯧ ꯂꯩ ꯍꯥꯏꯕ꯫" "ꯅꯪꯕꯨ ꯆꯍꯤꯗꯣ ꯑꯝꯇ ꯌꯦꯡꯉꯣ ꯍꯥꯏꯕꯅꯤ꯫" "ꯆꯍꯤ 26, 27 ꯁꯨꯗ ꯉꯥꯏꯔꯤꯕ ꯑꯩꯁꯦ ꯌꯥꯝ ꯂꯤꯕꯗꯧꯅ ꯉꯥꯡꯉꯦ ꯍꯥꯏꯕ꯫" "ꯈꯪꯗꯦ, ꯈꯪꯗꯦ, ꯅꯨꯄꯤ ꯊꯤꯔꯣ ꯍꯥꯏꯁꯤꯅꯤ꯫ ꯅꯄꯥ ꯐꯪꯉꯦ, ꯌꯨꯝꯗ ꯂꯩꯇꯦ, ꯅꯪ ꯐꯪꯉꯦ, ꯂꯩꯇꯦ꯫ ꯏꯊꯟꯇ ꯂꯩꯕꯗꯣ ꯅꯨꯡꯉꯥꯏꯇꯦ ꯑꯩ꯫" "ꯏꯃꯥꯒꯤꯁꯤꯗꯤ ꯄꯥꯕꯨꯡ ꯃꯅꯥꯛꯇ ꯂꯩꯅꯤꯡꯕꯒꯤ ꯀꯗꯔ ꯃꯥꯜꯂꯤꯗ꯫" "ꯂꯩꯖꯅꯤꯡꯗꯦ, ꯂꯩꯖꯅꯤꯡꯗꯦ ꯑꯩ ꯅꯣꯏꯒꯤ ꯃꯌꯥꯡ ꯃꯔꯛꯇꯨꯗ꯫ ꯏꯃꯧ ꯄꯥꯝꯃꯦ ꯍꯥꯏꯕꯅꯦ ꯑꯩꯗꯤ꯫" "ꯏꯃꯥ, ꯅꯃꯧ ꯅꯨꯄꯤꯗꯣ ꯑꯉꯥꯡ ꯌꯥꯝꯅ ꯑꯣꯏꯔꯤ꯫ ꯗꯣꯛꯇꯔ ꯇꯝꯈꯤꯅꯤꯅ ꯅꯤꯡꯉꯥꯏ ꯇꯧꯔꯤ꯫ ꯑꯗꯨꯅ ꯆꯍꯤ 5-6ꯇꯤ ꯉꯥꯏꯈꯤꯕ ꯇꯥꯔꯦ꯫" ꯃꯈꯥ ꯇꯥꯕ ꯋꯥꯍꯪ ꯇꯧꯔꯛꯇ꯭ꯔꯤꯉꯩꯗ ꯀꯤꯆꯟꯗꯒꯤ ꯄ꯭ꯔꯞ ꯄ꯭ꯔꯞ ꯆꯦꯟꯊꯣꯛꯈꯤ꯫ "ꯆꯍꯤ 5-6 ꯉꯥꯏꯗꯣꯔꯤꯕ ꯑꯃꯨꯛ? ꯏꯁꯨꯒꯗꯣ ꯎꯕ ꯐꯪꯗꯅ ꯁꯤꯗꯧꯔꯤꯕ꯭ꯔꯥ ꯀꯩꯅꯣ ꯑꯩꯕꯣ?" ꯙꯅꯕꯤꯔ ꯃꯐꯤ ꯂꯣꯏꯁꯤꯟꯕ ꯂꯣꯏꯔꯒ ꯄ꯭ꯔꯞ ꯄ꯭ꯔꯞ ꯀꯨꯝꯊꯔꯛꯂꯒ ꯒꯦꯔꯦꯖꯇꯒꯤ ꯒꯥꯔꯤꯗꯨ ꯌꯥꯝ ꯊꯨꯅ ꯊꯧꯗꯣꯛꯂꯒ ꯆꯠꯈꯤ꯫ ꯙꯅꯖꯤꯠꯁꯨ ꯍꯥꯊꯨ ꯍꯥꯊꯨ ꯃꯆꯥꯅ ꯆꯠꯈꯤꯕꯗꯨ ꯎꯕꯗ, "ꯀꯩꯗꯧꯕ ꯌꯥꯎꯔꯖꯥꯠꯅꯣ ꯁꯤꯅ ꯑꯁꯨꯛ ꯐꯤꯡꯂꯤꯕꯁꯤꯕꯣ?" ꯃꯥꯡꯒꯣꯜ ꯐꯥꯎꯕ ꯊꯣꯛꯂꯛꯇꯨꯅ ꯃꯆꯥꯅ ꯆꯠꯈꯤꯕꯗꯨ ꯌꯦꯡꯍꯧꯔꯤ꯫ ꯆꯤꯡꯌꯥꯒꯤ ꯐꯥꯔꯝ ꯑꯃꯗꯅꯤ꯫ ꯙꯅꯕꯤꯔ ꯒꯥꯔꯤꯗꯨ ꯄꯥꯏꯈꯩ ꯊꯧꯖꯤꯜꯂꯛꯇꯨꯅ ꯕ꯭ꯔꯦꯛꯇꯨ ꯃꯈꯣꯜ ꯊꯣꯛꯅ ꯐꯥꯔꯒ ꯈꯥꯝꯃꯤ꯫ ꯒꯥꯔꯤꯗꯒꯤ ꯐꯤꯡꯅ ꯀꯨꯝꯊꯔꯛꯂꯦ꯫ ꯅꯨꯄꯥ ꯃꯆꯥ ꯑꯃ ꯆꯪꯁꯤꯜꯂꯛꯇꯨꯅ, "ꯇꯥꯃꯣ꯫" "ꯀꯗꯣꯝꯗ ꯂꯩ?" "ꯐꯥꯔꯝ ꯍꯥꯎꯁ ꯃꯅꯨꯡꯗ ꯂꯩꯌꯦ, ꯇꯥꯃꯣ꯫" ꯈꯣꯡꯊꯥꯡꯗꯨ ꯌꯥꯝ ꯌꯥꯡꯅ ꯊꯥꯡꯗꯨꯅ ꯂꯥꯛꯏ, ꯑꯗꯨꯒ ꯃꯃꯤꯠ ꯃꯃꯥꯏ ꯄꯨꯟꯗꯨꯅ ꯂꯩꯔꯤꯕ ꯅꯨꯄꯥꯗꯨꯒꯤ ꯃꯃꯥꯡꯗ ꯆꯦꯌꯔ ꯑꯃ ꯊꯥꯔꯒ ꯐꯝꯂꯒ ꯂꯩ꯫ ꯃꯅꯥꯛꯇ ꯂꯩꯔꯤꯕ ꯅꯨꯄꯥꯗꯨꯗ ꯏꯪꯒꯤꯠ ꯄꯤ, ꯃꯃꯤꯠꯇꯨ ꯍꯥꯡꯗꯣꯛꯎ ꯍꯥꯏꯅ꯫ ꯅꯨꯄꯥ ꯑꯃ ꯆꯪꯁꯤꯜꯂꯒ ꯄꯨꯜꯂꯤꯕ ꯃꯃꯤꯠꯇꯨ ꯍꯥꯡꯗꯣꯛꯏ꯫ ꯅꯨꯄꯥꯗꯨ ꯃꯃꯤꯠꯇꯨ ꯍꯦꯛ ꯄꯥꯡꯂꯛꯄꯒ ꯃꯃꯥꯡꯗ ꯐꯝꯗꯨꯅ ꯂꯩꯔꯝꯂꯤꯕ ꯅꯨꯄꯥꯗꯨ ꯎꯕꯗ ꯁꯥꯎꯅ ꯌꯦꯡꯗꯨꯅ ꯂꯥꯎꯔꯛꯏ꯫ "ꯅꯪꯅ ꯑꯩꯕꯨ ꯐꯥꯔꯤꯁꯦ ꯀꯩꯒꯤꯅꯣ? ꯅꯪ ꯀꯌꯥꯝ ꯐꯥꯎꯕ ꯃꯤꯅꯣ, ꯍꯥ?"